ꯑꯩꯅ ꯍꯧꯖꯤꯛ ꯑꯁꯨꯛ ꯁꯥꯡꯂꯕ ꯑꯁꯤ, ꯊꯥ 1-2 ꯐꯥꯎꯕ ꯀꯔꯤꯅꯣꯅ ꯍꯥꯏꯔꯤꯉꯩ ꯀꯥꯟꯁꯤꯗ ꯆꯍꯤ 2 ꯐꯥꯔꯤꯁꯤꯠ ꯑꯁꯤꯐꯥꯎꯗ ꯂꯥꯟ ꯂꯣꯏꯁꯤꯟꯗꯕ꯫ ꯂꯥꯟ ꯂꯣꯏꯁꯤꯟꯗꯕꯁꯤꯗ ꯑꯩ MLAꯅꯦ, ꯑꯩ ꯃꯤꯅꯤꯁꯇꯔꯅꯦ, ꯑꯩ ꯆꯤꯐ ꯃꯤꯅꯤꯁꯇꯔꯅꯦ ꯀꯥꯏꯅ ꯂꯩꯔꯤꯁꯤꯡꯁꯦ, ꯃꯁꯤ ꯀꯔꯤ ꯃꯊꯧ ꯂꯩꯒꯦꯕ? ꯃꯣꯏꯁꯤꯡꯁꯤ ꯂꯩꯔꯤꯕ ꯑꯩꯈꯣꯏꯒꯤ ꯑꯥꯏꯟꯒꯤ ꯊꯣꯡꯗ, ꯑꯩꯈꯣꯏ ꯑꯥꯏꯟꯗꯤ ꯂꯩꯇ꯭ꯔꯕ ꯂꯝꯗꯝꯅꯤ, ꯑꯗ ꯗꯤꯃꯣꯀ꯭ꯔꯦꯁꯤ ꯆꯠꯅꯗ꯭ꯔꯕ, ꯑꯗꯒꯤ ꯍꯧꯖꯤꯛ ꯏꯟꯗꯤꯌꯥꯒꯤ ꯆꯥꯎꯔꯕ ꯁꯨꯄ꯭ꯔꯤꯝ ꯀꯣꯔꯠꯅ ꯐꯥꯎꯕ ꯃꯅꯤꯄꯨꯔꯗ ꯂꯣ ꯑꯦꯟ ꯑꯣꯔꯗꯔ ꯐꯦꯜ ꯑꯣꯏꯔꯦ ꯍꯥꯏꯔꯕ ꯄꯣꯠꯅꯦꯕ꯫ ꯃꯁꯤꯗꯤ ꯑꯩꯈꯣꯏ ꯍꯥꯏꯅꯤꯡꯉꯥꯏ ꯃꯆꯥꯛ ꯂꯩꯇ꯭ꯔꯕꯅꯦ꯫ ꯃꯁꯤꯗ ꯒꯨꯟꯗꯥ ꯐꯨꯗꯥ ꯇꯧꯗꯨꯅ ꯑꯩ ꯆꯤꯐ ꯃꯤꯅꯤꯁꯇꯔꯅꯦ ꯀꯥꯏꯅ, ꯑꯩ ꯃꯤꯅꯤꯁꯇꯔꯅꯦ ꯀꯥꯏꯅ ꯂꯩꯔꯤꯕ, ꯑꯩ MLAꯅꯦ ꯀꯥꯏꯅ ꯂꯩꯔꯤꯕ ꯃꯣꯏ ꯁꯤꯠ 60ꯁꯦ, 60ꯃꯛ ꯀꯅꯥ ꯅꯥꯒꯥ ꯑꯣꯏꯒꯦ ꯑꯣꯏꯌꯣ, ꯀꯅꯥ ꯀꯨꯀꯤ ꯑꯣꯏꯒꯦ ꯑꯣꯏꯌꯣ, ꯀꯅꯥ ꯄꯥꯡꯒꯜ ꯑꯣꯏꯒꯦ ꯑꯣꯏꯌꯣ, ꯃꯩꯇꯩ ꯑꯣꯏꯒꯦ ꯑꯣꯏꯌꯣ, MLA 60ꯃꯛꯁꯦ ꯑꯁꯤꯗ ꯑꯩꯅ ꯆꯦꯂꯦꯟꯖ ꯇꯧꯏ꯫ ꯃꯣꯏꯁꯤ ꯄꯨꯔꯥ, ꯃꯣꯏꯁꯤ ꯃꯤꯍꯥꯠꯄ꯫ ꯑꯁꯨꯛ ꯂꯥꯟ ꯑꯁꯤꯗ ꯑꯦꯁꯦꯝꯕ꯭ꯂꯤꯗ ꯄꯨꯊꯣꯛꯑꯒ ꯁꯤ ꯇꯧꯕ ꯌꯥꯗꯦ, ꯁꯤ ꯍꯥꯏꯅ ꯋꯥꯔꯦꯞ ꯑꯃ ꯂꯦꯞꯄ ꯉꯝꯗ꯭ꯔꯕ ꯑꯁꯨꯛ ꯁꯥꯡꯂꯕ ꯆꯍꯤ 2 ꯐꯥꯅꯤꯡꯆꯠ ꯂꯩꯔꯕꯁꯤꯗ ꯑꯦꯁꯦꯝꯕ꯭ꯂꯤ ꯃꯤꯐꯝ ꯀꯌꯥ ꯐꯝꯈ꯭ꯔꯦ꯫ ꯑꯦꯁꯦꯝꯕ꯭ꯂꯤ ꯃꯤꯐꯝ ꯀꯌꯥꯗ ꯃꯣꯏꯅ ꯋꯥꯔꯦꯞ ꯑꯃ ꯂꯧꯕ ꯉꯝꯗꯕ ꯂꯥꯟꯁꯤꯒꯤ ꯃꯔꯝꯗ, ꯑꯁꯤꯒ ꯁꯤꯗ ꯁꯤꯐꯥꯏ ꯄꯨꯂꯤꯁ ꯊꯕꯛ ꯂꯧꯔꯤ, ꯑꯗꯨ ꯇꯧꯔꯤ, ꯑꯗꯥ ꯇꯧꯔꯤ ꯍꯥꯏꯕꯗꯤ ꯂꯦꯞꯇꯕ꯫ ꯑꯗꯨ ꯁꯤꯐꯥꯏ ꯃꯌꯥꯝꯁꯤ ꯀꯩꯗꯧ ꯂꯩꯅꯣ ꯂꯥꯟꯗ? ꯃꯤ ꯍꯥꯠꯄ, ꯑꯗꯒꯤ ꯃꯤ ꯍꯥꯠꯂꯕ, ꯑꯗꯒꯤ ꯌꯨꯝ ꯃꯩ ꯊꯥꯔꯕ, ꯑꯗꯒꯤ ꯃꯤꯆꯝ ꯃꯤꯌꯥꯝꯒꯤ ꯄꯨꯟꯁꯤ ꯂꯟ ꯊꯨꯝ ꯉꯥꯛꯄ ꯉꯝꯗ꯭ꯔꯕ ꯁꯔꯀꯥꯔ ꯀꯩꯗꯧꯕꯒꯤ ꯁꯔꯀꯥꯔꯅꯣ? ꯁꯤꯗꯕꯨ ꯍꯧꯖꯤꯛ ꯍꯨꯏꯊꯣꯒꯤ ꯁꯔꯀꯥꯔ ꯍꯥꯏꯕ ꯇꯥꯃꯤ꯫ ꯅꯪꯕꯨ ꯏꯁ, ꯃꯔꯥꯏꯕꯛꯇꯤ ꯅꯣꯡꯊꯛꯇꯒꯤ ꯇꯥꯔꯒ ꯂꯥꯏꯕꯛ ꯇꯝꯕ ꯍꯥꯏ꯫ ꯈꯣꯡꯄꯥꯛꯅ ꯀꯥꯎꯗꯕꯅ ꯇꯧꯔꯤꯕꯅꯦ ꯁꯦ꯫ ꯅꯨꯃꯤꯠ 10ꯅꯤ ꯃꯣꯏꯁꯦ, ꯆꯤꯐ ꯃꯤꯅꯤꯁꯇꯔ ꯅꯨꯃꯤꯠ 10ꯅꯤꯒꯤ ꯃꯅꯨꯡꯗ MLAꯁꯤꯡ, ꯃꯤꯅꯤꯁꯇꯔꯁꯤꯡ, ꯆꯤꯐ ꯃꯤꯅꯤꯁꯇꯔ ꯃꯁꯥ ꯌꯥꯎꯅ ꯁꯔꯀꯥꯔꯒꯤ ꯐꯝ ꯊꯥꯗꯣꯛꯀꯗꯕꯅꯤ꯫ ꯅꯠꯇꯕ ꯇꯥꯔꯗꯤ ꯃꯗꯣ, ꯂꯩꯔꯤꯕ ꯑꯥꯏꯟ ꯂꯩꯕ ꯁꯥꯔꯤꯕꯁꯤꯡ ꯑꯥꯏꯟꯒꯤ ꯊꯣꯡꯗ ꯃꯣꯏꯁꯦ ꯃꯤꯍꯥꯠꯄꯒꯤ ꯀꯦꯁ ꯄꯥꯟꯒꯗꯕꯅꯤ꯫ MLA 60ꯃꯛꯇ ꯃꯤ ꯍꯥꯠꯄꯒꯤ ꯀꯦꯁ ꯄꯥꯟꯒꯦ ꯍꯥꯏꯗꯅ ꯁꯤꯗ ꯌꯨꯝ ꯃꯩ ꯊꯥꯕ, ꯑꯗꯨ ꯑꯗꯥ ꯇꯧꯕ, ꯃꯩꯔꯥ ꯄꯥꯏꯕꯤꯗ, ꯀ꯭ꯂꯕ ꯑꯣꯔꯒꯅꯥꯏꯖꯦꯁꯟ ꯃꯌꯥꯝꯗ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯗ ꯀꯦꯁ ꯄꯥꯟꯗꯅ ꯄꯥꯟꯗꯅ ꯁꯛꯊꯨꯒꯤ ꯕꯤꯔꯦꯟꯅ, ꯏꯁ, ꯃꯗꯨ ꯌꯨꯝ ꯃꯩ ꯊꯥꯕ ꯃꯤꯁꯤꯡꯗꯣ ꯑꯗꯨꯗꯣ ꯑꯦꯛ ꯂꯧꯔꯤ꯫ ꯁꯛꯊꯨ, ꯍꯦ ꯕꯤꯔꯦꯟ ꯁꯛꯊꯨ! ꯍꯦ, ꯅꯪ ꯀꯔꯝ, ꯅꯪꯒꯤ ꯐꯦꯃꯤꯂꯤ ꯃꯤ ꯍꯥꯠꯄꯅꯤꯅꯦ꯫ ꯅꯪꯅ ꯃꯤꯄꯨꯝ ꯈꯨꯗꯤꯡ ꯃꯌꯥꯟ ꯇꯨꯌꯥꯟ ꯃꯤ ꯍꯥꯠꯄ ꯉꯥꯛꯇ ꯑꯣꯏꯍꯜꯂꯦ ꯃꯅꯤꯄꯨꯔ ꯄ꯭ꯔꯖꯥ ꯃꯤꯌꯥꯝꯁꯦ꯫ ꯃꯤꯍꯥꯠꯄ ꯑꯣꯏꯍꯜꯂꯦꯕꯀꯣ꯫ ꯅꯪꯒꯤ ꯐꯦꯃꯤꯂꯤ ꯅꯆꯥꯅ ꯃꯤꯁꯤꯡ ꯈꯪꯗꯅ ꯍꯥꯠꯂꯕ ꯅꯆꯥ ꯃꯤꯍꯥꯠꯄꯒꯤ, ꯑꯗꯨꯗꯅ ꯑꯦꯛ ꯂꯧꯗꯕ, ꯀꯗꯥꯏꯗꯒꯤ NIA, ꯀꯗꯥꯏꯗꯒꯤ ꯍ꯭ꯌꯨꯃꯦꯟ ꯔꯥꯏꯠ, ꯀꯗꯥꯏꯗꯒꯤ ꯅꯣꯏ ꯏꯃꯨꯡ ꯈꯛꯇꯒꯤ ꯀꯩꯅꯣꯔꯣ? ꯃꯥꯂꯦꯝ ꯄ꯭ꯔꯤꯊꯤꯕꯤ ꯅꯣꯏ ꯏꯃꯨꯡ ꯈꯛꯇꯒꯤꯔꯣ ꯑꯥꯏꯟꯂꯣ? ꯍꯥ? ꯀꯔꯝꯕ ꯅꯤꯡꯊꯧꯅꯣ ꯅꯪ? ꯑꯗꯨꯒ ꯑꯣꯏꯗ ꯄꯥꯗ꯫ ꯃꯔꯝ ꯑꯗꯨꯅ ꯂꯥꯁ ꯋꯥꯔꯅꯤꯡ, ꯀꯩꯅꯣ ꯇꯧꯅꯁꯤ꯫ ꯑꯩ ꯍꯧꯖꯤꯛ ꯆꯞ ꯆꯥꯅ ꯀꯃꯤꯡ ꯏꯂꯦꯛꯁꯟꯗꯗꯤ ꯍꯩꯉꯥꯡꯗ ꯚꯣꯠ ꯂꯦꯞꯄ ꯍꯥꯏꯕꯁꯦ ꯑꯩꯒꯤ ꯑꯔꯦꯞꯄꯅꯦ꯫ ꯂꯣꯏꯅꯅ ꯅꯪ ꯃꯗꯨꯗ ꯈꯪꯅꯕ ꯇꯥꯔꯦ꯫ ꯂꯣꯏꯅꯅ ꯍꯧꯖꯤꯛ MLAꯅꯦ, ꯃꯤꯅꯤꯁꯇꯔꯅꯦ ꯂꯩꯔꯤꯕ ꯂꯝ ꯍꯦꯟꯕꯁꯤꯡꯁꯦ ꯄ꯭ꯔꯖꯥ ꯃꯤꯌꯥꯝꯅ ꯈꯨꯠ ꯊꯤꯅ ꯇꯥꯛꯄꯤꯌꯨ꯫ ꯑꯩ ꯀꯦꯟꯗ꯭ꯔ 10 ꯅꯠꯇ꯭ꯔꯒ ꯀꯦꯟꯗ꯭ꯔ 5ꯗꯤ ꯇꯥꯗꯅ ꯚꯣꯠ ꯂꯦꯞꯀꯅꯤ꯫ ꯃꯔꯝ ꯑꯗꯨꯅ ꯗꯔꯀꯥꯔ ꯂꯩꯕ ꯁꯛ ꯇꯥꯛꯈꯠꯄ ꯌꯥꯝꯅ ꯀꯩꯅꯣ ꯇꯧꯕ ꯃꯈꯩ ꯀꯣ, ꯄ꯭ꯔꯖꯥ ꯃꯤꯌꯥꯝꯒꯤ ꯃꯥꯌꯣꯛꯇ ꯍꯦꯛ ꯂꯩꯕ ꯁꯤꯡꯅꯔꯤꯕ ꯃꯤꯅꯤꯁꯇꯔꯁꯤꯡ ꯑꯩꯅ ꯀꯦꯟꯗ꯭ꯔ ꯈꯨꯗꯤꯡꯃꯛꯇ ꯆꯠꯂꯒ ꯚꯣꯠ ꯇꯥꯟꯅꯅꯤ꯫ ꯃꯁꯤꯃ ꯑꯩ ꯃꯤꯌꯥꯝꯗ ꯍꯥꯏꯖꯔꯤ꯫ ꯃꯤꯌꯥꯝꯅ ꯃꯗꯨ ꯀꯦꯟꯗ꯭ꯔꯗ ꯃꯗꯨ ꯇꯧꯔꯦ ꯍꯥꯏꯕꯗꯣ, ꯀꯦꯟꯗ꯭ꯔ ꯀꯦꯟꯗ꯭ꯔ ꯀꯔꯝꯕꯅꯣ ꯃꯤꯅꯤꯁꯇꯔ, ꯀꯔꯝꯕꯅꯣ ꯂꯝꯍꯦꯟ ꯇꯨꯍꯦꯟꯕ, ꯄ꯭ꯔꯖꯥꯒꯤ ꯃꯥꯌꯣꯛꯇ ꯊꯕꯛ ꯇꯧꯕ ꯃꯤꯅꯤꯁꯇꯔꯁꯤꯡ, MLAꯁꯤꯡ ꯈꯨꯠ ꯊꯤꯜꯂꯒ ꯇꯥꯛꯄꯤꯔꯣ꯫ ꯃꯗꯨ ꯃꯗꯨꯒꯤ ꯀꯦꯟꯗ꯭ꯔꯗ ꯑꯩ ꯚꯣꯠ ꯂꯦꯞꯀꯅꯤ, ꯑꯩ ꯀꯦꯝꯄꯦꯟ ꯆꯪꯁꯤꯟꯒꯅꯤ꯫ ꯑꯗꯨꯒ ꯃꯣꯏꯅ ꯁꯤꯐꯥꯏ ꯉꯥꯛꯂꯒ ꯒꯨꯟꯗꯥ ꯇꯧꯔꯒ ꯚꯣꯠ ꯂꯦꯞꯄ ꯃꯤꯗ ꯏꯁꯀꯣꯔꯠ ꯄꯤꯕ꯫ ꯑꯩꯁꯤ ꯊꯦꯡꯈꯥꯡ ꯀꯌꯥꯗ ꯚꯣꯠ ꯂꯦꯞꯂꯦ, ꯊꯦꯡꯈꯥꯡ ꯀꯌꯥꯗ ꯏꯁꯀꯣꯔꯠ ꯉꯥꯛꯑ ꯅꯠꯇ꯭ꯔꯣ? ꯑꯩꯅ ꯏꯁꯀꯣꯔꯠ ꯉꯥꯛꯄ, ꯑꯗꯨꯒ ꯚꯣꯠ ꯂꯣꯏꯔꯒ ꯂꯩꯇꯕ꯫ ꯍꯧꯖꯤꯛꯅ ꯑꯃꯨꯛ ꯐꯥꯕ ꯄꯨꯟꯕ ꯒꯨꯟꯗꯥ ꯃꯌꯥꯝ, ꯕꯤꯔꯦꯟ ꯁꯛꯊꯨꯒꯤ ꯕꯤꯔꯦꯟꯅ ꯑꯩꯉꯣꯟꯗ ꯀꯃꯥꯟꯗꯣ ꯗ꯭ꯔꯦꯁ ꯁꯦꯠꯄ ꯀꯃꯥꯟꯗꯣꯁꯤꯡ, ꯑꯗꯨꯒꯨꯝꯕ ꯃꯃꯤꯡ ꯃꯊꯥ ꯊꯦꯠꯇꯕ, ꯕꯦꯖ ꯌꯥꯎꯗꯕ ꯑꯗꯨꯒꯨꯝꯕ ꯖꯤꯞꯁꯤ ꯀꯌꯥꯗ, ꯈꯨꯠꯂꯥꯏ ꯀꯌꯥ ꯀꯌꯥꯗ ꯇꯧꯔꯒ ꯑꯩꯕꯨ ꯀꯤꯗꯅꯦꯞ ꯇꯧꯕ ꯕꯤꯔꯦꯟ ꯁꯛꯊꯨꯒꯤ ꯃꯤꯔꯥꯏ ꯃꯆꯥꯁꯤꯡꯗꯣ, ꯑꯗꯨꯗꯨꯅ ꯐꯥꯕ ꯉꯝꯗꯕ, ꯑꯗꯨꯗꯨꯅ NIA ꯂꯩꯇꯕ, ꯑꯗꯨꯗꯨꯅ ꯂꯣ ꯑꯦꯟ ꯑꯥꯏꯟ ꯂꯩꯇ꯭ꯔꯕ, ꯃꯗꯨꯅ ꯀꯣꯔꯠ ꯂꯩꯇ꯭ꯔꯕ, ꯃꯗꯨꯗꯅ ꯍ꯭ꯌꯨꯃꯦꯟ ꯔꯥꯏꯠ ꯀꯃꯤꯁꯟ ꯂꯩꯇ꯭ꯔꯕ, ꯑꯣꯏꯗ ꯄꯥꯗ ꯕꯤꯔꯦꯟꯒꯤ ꯈꯥꯕꯩ ꯂꯦꯛꯄꯁꯤꯡꯗꯣ, ꯃꯤꯅꯤꯁꯇꯔ ꯑꯣꯏꯔꯤꯕ, MLA ꯑꯣꯏꯔꯤꯕ, ꯃꯊꯣꯡ ꯃꯔꯝ ꯈꯪꯗꯕ ꯈꯥꯕꯩ ꯂꯦꯛꯄꯁꯤꯡꯗꯣ꯫ ꯃꯔꯝ ꯑꯗꯨꯅ ꯄ꯭ꯔꯖꯥ ꯃꯤꯌꯥꯝ, ꯑꯁꯤꯒꯨꯝꯕ ꯇꯝꯊꯤꯔꯕ ꯍꯤꯡꯆꯥ ꯌꯥꯏꯇꯝꯕ ꯃꯤꯍꯥꯠꯄꯒꯤ ꯏꯃꯨꯡ, ꯃꯤꯍꯥꯠꯄ ꯕꯤꯔꯦꯟ ꯍꯧꯖꯤꯛ ꯂꯥꯟ ꯑꯁꯤꯗ, ꯀꯨꯀꯤ ꯑꯃꯗꯤ ꯃꯩꯇꯩꯒꯤ ꯂꯥꯟ ꯑꯁꯤꯗ ꯁꯤꯔꯤꯕ ꯃꯤꯁꯤ ꯃꯤꯅꯥꯁꯤ ꯀꯅꯥꯅ ꯍꯥꯠꯄꯅꯣ? ꯀꯅꯥꯅ ꯗꯥꯏꯇ ꯂꯧꯗꯣꯏꯅꯣ? ꯔꯦꯁꯄꯣꯟꯁ ꯀꯅꯥꯅꯣꯕ? ꯔꯦꯁꯄꯣꯟꯁꯤꯕꯤꯂꯤꯇꯤ ꯀꯅꯥꯅ ꯂꯧꯗꯣꯏꯅꯣꯕ? ꯂꯥꯟꯁꯤꯗ ꯑꯁꯤ ꯑꯅꯥ, ꯌꯨꯝ ꯃꯩ ꯊꯥꯗꯅ, ꯌꯨꯝ ꯊꯨꯒꯥꯏꯗꯅ ꯂꯥꯟꯖꯦꯟꯅꯔꯤꯕ, ꯔꯤꯂꯤꯐ ꯀꯦꯝꯗ ꯂꯩꯔꯤꯕ ꯄ꯭ꯔꯖꯥ ꯃꯤꯌꯥꯝ, ꯑꯗꯨꯗꯒꯤ ꯑꯃꯨꯛ ꯏꯂꯦꯛꯇꯣꯔꯦꯜ ꯔꯣꯜ ꯐꯥꯏꯅꯦꯜ ꯐꯣꯡ ꯂꯩꯅꯦ꯫ ꯏꯂꯦꯛꯇꯣꯔꯦꯜ ꯔꯣꯜ ꯐꯥꯏꯅꯦꯜ ꯐꯣꯡꯂꯦ꯫ ꯔꯤꯂꯤꯐ ꯀꯦꯝꯞꯇ ꯂꯩꯔꯤꯁꯤꯡꯁꯤꯒꯤ ꯃꯌꯨꯝꯗꯨꯕꯨ ꯕꯤꯔꯦꯟꯒꯤ ꯃꯃꯥꯒꯤ ꯃꯪꯐꯝꯗꯨ ꯃꯣꯏꯒꯤ ꯄꯣꯂꯤꯡ ꯁ꯭ꯇꯦꯁꯟ ꯑꯣꯏꯗꯣꯏꯔꯣ? ꯕꯤꯔꯦꯟꯒꯤ ꯃꯃꯥꯒꯤ ꯃꯪꯐꯝꯗꯨ ꯄꯣꯂꯤꯡ ꯁ꯭ꯇꯦꯁꯟ ꯑꯣꯏꯗꯣꯏꯔꯕ? ꯃꯣꯏꯒꯤ ꯃꯌꯨꯝ ꯃꯌꯨꯝꯁꯤꯕꯨ ꯀꯗꯥꯏꯗꯅꯣ? ꯍꯥ? ꯔꯤꯂꯤꯐ ꯀꯦꯝꯞꯇ ꯂꯩꯔꯤꯁꯤꯡꯒꯤ ꯃꯌꯨꯝ ꯀꯗꯥꯏꯗꯅꯣ? ꯑꯣꯏꯗ ꯄꯥꯗ꯫ ꯑꯗꯨꯁꯤꯡꯗꯨ ꯁꯥꯁꯣꯟ ꯑꯃꯠꯇ, ꯁꯔꯀꯥꯔꯒꯤ ꯁꯥꯁꯣꯟ ꯑꯃꯠꯇ ꯇꯧꯕ ꯌꯥꯔꯣꯏ꯫ ꯂꯥꯟꯁꯦ ꯂꯣꯏꯗ꯭ꯔꯤ ꯐꯥꯎꯕ ꯇꯪ ꯇꯥꯕ ꯑꯃ, ꯃꯌꯨꯝ ꯃꯀꯩ ꯇꯪ ꯇꯥꯕ ꯑꯃ ꯂꯩꯇꯅ ꯈꯣꯡꯒꯣꯏꯅꯔꯤꯕ꯭ꯔꯣ? ꯍꯥ? ꯃꯤ ꯀꯌꯥ ꯀꯌꯥ ꯁꯤꯔꯦ? ꯁꯨꯏꯁꯥꯏꯗ ꯇꯧ ꯇꯧ ꯁꯤꯔꯤꯁꯦ? ꯔꯤꯂꯤꯐ ꯀꯦꯝꯞꯇ ꯂꯩꯕꯁꯤꯡꯁꯤ ꯁꯨꯏꯁꯥꯏꯗ ꯇꯧ ꯇꯧ ꯁꯤꯔꯤꯁꯤ ꯀꯩꯅꯣ? ꯇꯨꯝꯅ ꯃꯣꯏ ꯄꯨꯝꯅꯃꯛ ꯍꯥꯠꯂꯀꯥꯟꯗ ꯃꯗꯨꯒꯤ ꯀꯝꯄꯦꯟꯁꯦꯁꯟ ꯒꯣꯔꯃꯦꯟꯅ ꯊꯥꯗꯔꯛꯄ ꯄꯩꯁꯥꯗꯨꯅꯦꯕ ꯕꯤꯔꯦꯟꯅ ꯂꯨꯝꯂꯤꯁꯤ ꯅꯠꯇ꯭ꯔꯣ? ꯍꯨꯔꯥꯟ ꯂꯨꯔꯥꯟ ꯀꯗꯥꯏ ꯂꯩꯔꯦ? ꯅꯤꯉꯣꯜ ꯆꯥꯛꯀꯧꯕꯗ ꯀꯔꯤ ꯀꯔꯤ ꯁꯤꯖꯤꯟꯅꯔꯦ? ꯔꯤꯂꯤꯐ ꯀꯦꯝꯞꯇ ꯊꯥꯗꯔꯛꯄ ꯂꯨꯄꯥ ꯀ꯭ꯔꯣꯔ 6 ꯀꯗꯥꯏꯗ ꯁꯤꯖꯤꯟꯅꯔꯦ? ꯍꯥ? ꯗꯤꯟ, ꯂꯦꯟꯅ, ꯅꯣꯡꯂꯩ ꯅꯨꯡꯁꯤꯠꯅ, ꯏꯁꯤꯡ ꯏꯆꯥꯎꯗ ꯊꯥꯖꯕ ꯄꯩꯁꯥꯁꯤꯡ ꯅꯪ ꯀꯗꯥꯏꯗ ꯊꯤꯜꯂꯨꯔꯦ? ꯍꯥ? ꯃꯣꯕꯥꯏꯜ ꯐꯣꯟꯁꯤ ꯄꯩꯁꯥ ꯍꯥꯞꯂꯒ ꯃꯌꯥꯝ ꯔꯤꯆꯥꯔꯖ ꯍꯥꯞꯂꯒ ꯐꯣꯟꯁꯤ ꯇꯧꯕ ꯌꯥꯏꯅ, ꯔꯤꯆꯥꯔꯖ ꯌꯥꯎꯗ꯭ꯔꯗꯤ ꯐꯣꯟ ꯇꯧꯕ ꯌꯥꯗꯦꯅ꯫ ꯆꯤꯐ ꯃꯤꯅꯤꯁꯇꯔ ꯑꯣꯏꯕ ꯌꯥꯗꯦꯕ ꯑꯥꯗ ꯑꯃꯤꯠ ꯁꯥꯍꯗ, ꯅꯔꯦꯟꯗ꯭ꯔ ꯃꯣꯗꯤꯗ ꯄꯩꯁꯥ ꯊꯤꯜꯂꯨꯗ꯭ꯔꯗꯤ꯫ ꯁꯤꯗ ꯑꯁꯣꯝꯗꯒꯤꯅ ꯄꯩꯁꯥ ꯊꯥꯔꯦ ꯍꯥꯏꯕ, ꯑꯁꯣꯝꯗꯒꯤ ꯑꯃꯨꯛ ꯊꯤꯜꯂꯨꯕ꯫ ꯑꯗꯨꯃꯥꯏꯅ ꯇꯧꯔꯒ ꯆꯤꯐ ꯃꯤꯅꯤꯁꯇꯔ ꯑꯣꯏꯕ ꯁꯤꯒꯨꯝꯕ ꯆꯤꯐ ꯃꯤꯅꯤꯁꯇꯔ ꯅꯨꯃꯤꯠ 10ꯅꯤ ꯋꯥꯔꯅꯤꯡ ꯇꯧꯔꯤ꯫ ꯃꯁꯤꯗ ꯑꯇꯝꯅꯅ ꯃꯗꯨꯗ ꯐꯤꯖꯤꯀꯦꯜꯂꯤ ꯀꯔꯤ ꯀꯔꯤ ꯇꯧꯔꯛꯄ ꯌꯥꯏ꯫ ꯃꯔꯝ ꯑꯗꯨꯅ ꯄ꯭ꯔꯖꯥ ꯃꯤꯌꯥꯝ, ꯑꯗꯒꯤ MLA ꯑꯣꯏꯔꯤꯕ, ꯃꯤꯅꯤꯁꯇꯔ ꯑꯣꯏꯔꯤꯕꯁꯤꯡ ꯕꯤꯔꯦꯟꯗꯒꯤ ꯂꯥꯞꯅ ꯂꯩꯒꯗꯕꯅꯤ, ꯅꯠꯇ꯭ꯔꯒꯅ ꯅꯁꯥ ꯅꯁꯥ ꯔꯤꯖꯥꯏꯟ ꯇꯧꯒꯗꯕꯅꯤ꯫ ꯑꯣꯄꯣꯖꯤꯁꯟ ꯂꯩꯕ ꯂꯩꯇꯦ, ꯀꯗꯥꯏꯗꯒꯤ ꯀꯪꯒ꯭ꯔꯦꯁ, ꯀꯗꯥꯏꯗꯒꯤ ꯑꯗꯨꯒꯨꯝꯕ ꯗꯣꯂꯥ ꯗꯣꯂꯤ ꯗꯔꯀꯥꯔ ꯁꯨꯡꯂꯩ ꯂꯩꯇꯦ꯫ ꯍꯦꯛ MLA ꯍꯨꯝꯐꯨꯃꯛ, ꯀꯅꯥꯒꯤ ꯀꯨꯀꯤ ꯑꯣꯏ, ꯀꯅꯥꯒꯤ ꯅꯥꯒꯥ ꯑꯣꯏ, ꯀꯅꯥꯒꯤ ꯃꯨꯁꯂꯤꯝ ꯑꯣꯏ, ꯀꯅꯥꯒꯤ ꯃꯩꯇꯩ ꯑꯣꯏ, MLA 60ꯃꯛ ꯃꯊꯧ ꯀꯔꯤ ꯂꯩꯒꯦ ꯍꯧꯖꯤꯛꯄꯣ? ꯍꯥ? ꯑꯦꯁꯦꯝꯕ꯭ꯂꯤꯁꯤ ꯅꯣꯏꯒꯤ ꯑꯉꯥꯡ ꯆꯥꯛꯊꯣꯡꯕꯤ ꯁꯥꯟꯅꯐꯝꯂꯣ? ꯍꯥ? ꯑꯩꯈꯣꯏꯒꯤ ꯑꯦꯁꯦꯝꯕ꯭ꯂꯤꯗ, ꯑꯦꯁꯦꯝꯕ꯭ꯂꯤ ꯆꯍꯤ 2 ꯐꯥꯅꯤꯡꯁꯤꯠ ꯂꯥꯜ ꯑꯁꯤꯗ ꯑꯦꯁꯦꯝꯕ꯭ꯂꯤ ꯃꯊꯣꯡ ꯃꯔꯝ ꯈꯪꯗꯕ ꯃꯌꯥꯝ ꯑꯃ ꯄꯥꯡꯊꯣꯛꯈ꯭ꯔꯦ꯫ ꯋꯥꯔꯦꯞ ꯑꯃꯠꯇ ꯅꯤꯡꯊꯤꯅ ꯂꯧꯗꯦ꯫ ꯀꯔꯤꯅꯣ ꯃꯁꯤꯗ ꯂꯝꯗꯝꯁꯤꯗ ꯂꯩꯔꯤꯕ ꯑꯥꯏꯟꯒꯤ ꯂꯝꯕꯤꯗ ꯂꯩꯔꯤꯕ, ꯖꯨꯗꯤꯁꯤꯌꯦꯜꯒꯤ ꯖꯒꯥꯗ ꯂꯩꯔꯤꯕ, ꯂꯝꯁꯤꯗ ꯂꯩꯔꯤꯕꯁꯤꯡꯁꯤꯅ ꯑꯁꯤꯒꯨꯝꯕ MLA 60ꯃꯛ ꯂꯥꯜ ꯑꯁꯤꯗ ꯁꯤꯔꯤꯕ, ꯃꯤꯁꯤ ꯃꯤꯅꯥ, ꯌꯨꯝ ꯃꯩ ꯊꯥꯔꯤꯕ, ꯂꯩꯔꯤꯕ ꯀꯦꯁ ꯃꯌꯥꯝꯁꯦ MLA 60ꯃꯛꯇ ꯄꯥꯟꯒꯗꯕꯅꯤ꯫ ꯃꯣꯏꯕꯨ ꯆꯞ ꯆꯥꯅ ꯑꯁꯤꯒꯨꯝꯕ ꯑꯥꯏꯟ ꯑꯃꯒꯤ ꯃꯈꯥꯗ, ꯑꯥꯏꯟ ꯂꯩꯔꯒꯗꯤ ꯑꯥꯏꯟꯒꯤ ꯃꯈꯥꯗ ꯃꯣꯏꯁꯤ ꯃꯤꯍꯥꯠꯄꯅꯦ ꯍꯥꯏꯕꯁꯦ ꯃꯁꯤ FIR ꯆꯟꯒꯗꯕꯅꯤ ꯃꯣꯏ 60ꯃꯛ꯫ ꯃꯔꯝ ꯑꯗꯨꯅ ꯑꯁꯤꯗ MLAꯅ ꯍꯥꯏꯔꯤꯕꯁꯤꯡ, ꯑꯃꯨꯛꯇꯪ ꯍꯧꯖꯤꯛ ꯅꯣꯏ MLA ꯑꯣꯏꯕꯒꯤ ꯅꯊꯧ ꯂꯩꯇꯦ꯫ ꯅꯣꯏ ꯒꯨꯟꯗꯥꯅꯦ, ꯅꯣꯏ ꯒꯦꯡꯅꯦ, ꯅꯣꯏ ꯒꯦꯡ ꯄꯥꯔꯇꯤꯅꯦ꯫ ꯅꯣꯏꯅ ꯂꯩꯔꯤꯕ, ꯂꯧꯔꯤꯕ ꯀ꯭ꯋꯥꯇꯔꯁꯤꯡ ꯃꯊꯧ ꯂꯩꯇꯦ, ꯃꯗꯨ ꯒꯨꯟꯗꯥꯅꯦ꯫ ꯃꯔꯝ ꯑꯗꯨꯅ ꯅꯁꯥ ꯅꯁꯥꯒꯤ ꯂꯩꯔꯤꯕ MLA ꯃꯟꯇ꯭ꯔꯤꯅ ꯂꯩꯔꯤꯕꯁꯤꯡꯁꯤꯒꯤ ꯐꯦꯃꯤꯂꯤꯒꯤ ꯃꯤꯑꯣꯏꯁꯤꯡ, ꯅꯣꯏ ꯅꯣꯏꯒꯤ ꯀꯅꯥꯅꯣ ꯀꯅꯥꯅꯣ, ꯅꯄꯨꯔꯣꯏꯕꯔꯥ, ꯅꯆꯥꯔꯥ, ꯅꯋꯥꯔꯥ, ꯀꯅꯥꯅꯣ, ꯂꯣꯏꯅ ꯄꯨꯁꯟꯅꯔꯣ, ꯅꯩ ꯌꯨꯝꯗ ꯄꯨꯅꯔꯣꯀꯣ꯫ ꯑꯗꯨꯒꯨꯝꯕ MLA ꯀ꯭ꯋꯥꯇꯔꯅꯦ ꯀꯥꯏꯅ, ꯃꯤꯅꯤꯁꯇꯔꯒꯤ ꯀ꯭ꯋꯥꯇꯔꯅꯦ ꯀꯥꯏꯅ ꯑꯝꯇ ꯂꯩꯕꯤꯅꯣ꯫ ꯅꯨꯃꯤꯠ 10ꯅꯤ ꯋꯥꯔꯅꯤꯡ ꯇꯧꯔꯦ꯫ ꯃꯁꯤꯗ ꯊꯣꯔꯛꯄ ꯑꯐ ꯐꯠꯇ ꯅꯁꯥ ꯅꯁꯥꯅ ꯂꯧꯖꯒꯗꯕꯅꯤ꯫ ꯃꯔꯝ ꯑꯗꯨꯅ ꯃꯅꯤꯄꯨꯔ ꯃꯤꯌꯥꯝ, ꯃꯅꯤꯄꯨꯔꯒꯤ ꯕꯥꯎꯟꯗꯔꯤ ꯑꯁꯤꯕꯨ ꯑꯩꯈꯣꯏ ꯇꯝꯄꯥꯛꯇ ꯂꯩꯕ ꯑꯩꯈꯣꯏꯅ ꯆꯤꯡ ꯑꯃꯨꯛꯇꯪ ꯀꯥꯕ ꯉꯝꯂꯤꯕ꯭ꯔꯣ? ꯁꯤꯗ ꯀꯔꯤꯅꯣꯕ? ꯀꯔꯤꯅꯣꯕ ꯍꯥꯏꯔꯨꯕꯩꯁꯨ ꯃꯊꯧ ꯀꯔꯤ ꯂꯩꯒꯦ? ꯃꯤꯅꯤꯡꯂꯦꯁ ꯂꯩꯇ꯭ꯔꯦ꯫ ꯁꯦꯄꯔꯦꯠ ꯑꯦꯗꯃꯤꯅꯤꯁꯇ꯭ꯔꯦꯁꯟ ꯀꯩꯅꯣ ꯈꯪꯗ꯭ꯔꯦ꯫ ꯀꯗꯥꯏꯗꯒꯤ ꯀꯣꯂꯦꯖ, ꯀꯗꯥꯏꯗꯒꯤ ꯇꯝꯄꯥꯛꯇ ꯂꯩꯕ ꯆꯤꯡꯒꯤ ꯀꯣꯂꯦꯖꯀꯤ ꯄ꯭ꯔꯣꯐꯦꯁꯥꯔꯁꯤꯡ, ꯂꯩꯔꯤꯕ ꯂꯦꯛꯆꯔꯁꯤꯡ, ꯑꯣꯖꯥꯁꯤꯡ ꯁꯤꯕꯨ ꯆꯤꯡꯅ ꯇꯝꯄꯥꯛꯇ ꯄꯨꯕ ꯉꯝꯂꯤꯕ꯭ꯔꯣ? ꯑꯗꯒꯤ ꯇꯝꯄꯥꯛꯀꯤ ꯑꯣꯖꯥꯁꯤꯡ ꯆꯤꯡꯗ ꯀꯥꯕ ꯉꯝꯂꯤꯕ꯭ꯔꯣ? ꯑꯗꯒꯤ ꯄꯨꯂꯤꯁ ꯁꯤꯐꯥꯏꯁꯤꯡ ꯗꯤꯄꯥꯔꯠꯃꯦꯟ ꯈꯨꯗꯤꯡꯗ ꯂꯩꯔꯤꯁꯤꯡꯁꯤ ꯑꯩꯈꯣꯏꯒꯤ ꯖꯥꯇꯤ ꯀꯥꯡꯂꯨꯞ ꯄꯨꯝꯅꯃꯛꯀꯤ ꯗꯤꯄꯥꯔꯠꯃꯦꯟꯅꯦꯕ꯫ ꯑꯁꯤꯗ ꯂꯩꯔꯤꯕ ꯀꯔꯃꯆꯥꯔꯤ ꯄꯨꯝꯅꯃꯛ ꯍꯧꯖꯤꯛ ꯁꯦꯄꯔꯦꯠ ꯁꯦꯄꯔꯦꯠ ꯁꯥꯁꯣꯟ ꯇꯧꯔꯨꯕꯁꯤꯗ ꯑꯣꯏꯗ ꯄꯥꯗ ꯆꯤꯡꯗ ꯅꯪꯕꯨ ꯍꯧꯖꯤꯛ ꯀꯥꯡꯄꯣꯛꯄꯤꯒꯤ SP ꯊꯨꯒꯥꯏꯔꯦ, SP ꯐꯨꯔꯦ, ꯀꯔꯤ ꯑꯦꯛꯁꯟ ꯂꯧꯕ ꯉꯝꯒꯦ? ꯑꯗꯒꯤ ꯀꯥꯡꯄꯣꯛꯄꯤꯒꯤ SP, DC campus ꯂꯣꯏ ꯊꯨꯒꯥꯏꯔꯦ꯫ ꯑꯗꯨꯒꯨꯝꯕ ꯑꯗꯨꯗ ꯑꯦꯛꯁꯟ ꯀꯔꯤ ꯂꯧꯕ ꯉꯝꯒꯦ? ꯀꯅꯥꯏ NIA ꯀꯗꯥꯏ ꯂꯩꯔꯦ? ꯀꯗꯥꯏꯗꯒꯤ ꯍ꯭ꯌꯨꯃꯦꯟ ꯔꯥꯏꯠ ꯀꯗꯥꯏꯗ ꯂꯩꯔꯦ? ꯀꯔꯤꯅꯣ ꯁꯤ ꯁꯔꯀꯥꯔ ꯂꯩꯔꯕ꯭ꯔꯣ? ꯁꯤꯕꯨ ꯕꯤꯔꯦꯟ ꯁꯛꯊꯨ! ꯍꯩ, ꯕꯤꯔꯦꯟ ꯁꯛꯊꯨ! ꯅꯪꯒꯤ ꯃꯅꯤꯄꯨꯔꯁꯤꯗ ꯄꯨꯂꯤꯁ ꯁ꯭ꯇꯦꯁꯟꯗꯒꯤ ꯁꯤꯐꯥꯏ ꯀꯦꯝꯗꯒꯤ ꯅꯣꯡꯃꯩ ꯃꯨꯜꯂꯕ, ꯅꯣꯡꯃꯩ ꯂꯧꯕ ꯉꯝꯗ꯭ꯔꯕ, ꯅꯣꯡꯃꯩ ꯂꯧꯈ꯭ꯔꯕꯁꯤꯗ ꯑꯁꯤꯒꯨꯝꯕ ꯁꯔꯀꯥꯔꯁꯤꯕꯨ ꯍꯨꯏꯔꯣꯡꯒꯤ ꯁꯔꯀꯥꯔꯔꯣ? ꯍꯩ, ꯁꯛꯊꯨ! ꯕꯤꯔꯦꯟ ꯁꯛꯊꯨ! ꯍꯩ, ꯀꯣꯛ ꯑꯗꯨꯗ ꯀꯔꯤ ꯇꯧꯅꯤ ꯈꯪꯕ꯭ꯔꯥ? ꯁꯛꯊꯨ! ꯅꯃꯥꯏꯗꯨ ꯈꯔ ꯏꯀꯥꯏꯌꯨ ꯍꯦ! ꯇꯨꯡꯗ ꯍꯧꯔꯤꯕ ꯑꯉꯥꯡꯁꯤꯡꯅ ꯀꯔꯤꯅꯣ ꯁꯤꯒꯤ ꯁꯥꯁꯣꯟꯁꯤ ꯑꯗꯨꯝ ꯆꯠꯊꯒꯗ꯭ꯔꯣ? ꯍꯥ? ꯃꯔꯝ ꯑꯗꯨꯅ ꯄ꯭ꯔꯖꯥ ꯃꯤꯌꯥꯝ, ꯑꯁꯤꯒꯨꯝꯕ ꯂꯩꯉꯥꯛ ꯑꯃꯨꯛ ꯍꯟꯅ ꯑꯁꯤꯒꯨꯝꯕ ꯃꯁꯤꯗ ꯆꯩꯔꯥꯛ ꯄꯤꯗꯅ ꯑꯁꯣꯝꯗ ꯑꯣꯔꯒꯅꯥꯏꯖꯦꯁꯟ ꯃꯈꯜ ꯃꯈꯜ ꯈꯨꯠꯂꯥꯏ ꯄꯥꯏꯌꯦ ꯄꯥꯏꯗꯦ ꯈꯪꯗꯦ, ꯑꯁꯤꯒꯨꯝꯕ ꯑꯆꯨꯝ ꯑꯔꯥꯟ ꯁꯣꯁꯥꯏꯇꯤ, ꯁꯃꯥꯖ, ꯁꯣꯁꯤꯌꯦꯜ ꯏꯁꯨꯅꯦ ꯀꯥꯏꯅ ꯄꯥꯏꯔꯤꯕꯁꯤꯡ ꯃꯤ ꯍꯥꯠꯂꯤꯕꯁꯤꯗꯗꯤ ꯆꯩꯔꯥꯛ ꯄꯤꯗꯦꯅꯦ꯫ ꯍꯥ? MLA 60ꯁꯤꯅ ꯁꯥꯟꯅꯩꯁꯤ ꯀꯔꯤꯝ ꯍꯥꯏꯕ ꯉꯝꯗꯦꯕ ꯅꯣꯏ꯫ ꯅꯣꯏꯁꯤꯕꯨ ꯕꯤꯔꯦꯟꯅ ꯊꯥꯛꯄ ꯈꯨꯠꯂꯥꯏ ꯄꯥꯏꯕꯁꯤꯡꯂꯣ? ꯍꯥ? ꯅꯣꯡꯃꯩ ꯄꯥꯏꯔ ꯑꯣꯔꯒꯅꯥꯏꯖ ꯇꯧꯔꯤꯕ ꯅꯣꯏꯕꯨ ꯕꯤꯔꯦꯟꯒꯤ ꯍꯨꯏꯔꯣ? ꯍꯥ? ꯃꯔꯝ ꯑꯗꯨꯅ ꯂꯩꯔꯤꯕ ꯑꯣꯔꯒꯅꯥꯏꯖꯦꯁꯟ ꯄꯨꯝꯅꯃꯛ ꯍꯧꯖꯤꯛ ꯃꯥꯅ ꯁꯥꯟꯅꯔꯤꯕ ꯕꯤꯔꯦꯟꯅ ꯁꯥꯟꯅꯔꯤꯕꯁꯤ ꯑꯩꯈꯣꯏ ꯍꯧꯖꯤꯛ ꯔꯥꯎꯟ ꯇꯧꯈ꯭ꯔꯦ꯫ ꯁꯦꯟꯇ꯭ꯔꯦꯜ ꯐꯣꯔꯁ ꯃꯌꯥꯝ ꯃꯅꯤꯄꯨꯔꯗ ꯗꯤꯄ꯭ꯂꯣꯏ ꯇꯧꯅ ꯂꯩꯔꯦ꯫ ꯃꯁꯤꯗ ꯁꯦꯟꯇ꯭ꯔꯦꯜ ꯐꯣꯔꯁ ꯃꯌꯥꯝꯁꯤ ꯀꯩꯗꯧꯅꯉꯥꯏ ꯊꯝꯃꯤꯅꯣ? ꯍꯧꯖꯤꯛ ꯑꯩꯈꯣꯏ ꯁꯥꯟꯇꯤ ꯂꯩꯔꯦ, ꯂꯥꯟ ꯂꯣꯏꯔꯦ ꯍꯥꯏꯗꯥꯏꯅꯦ? ꯍꯥ, ꯅꯆꯤꯟꯗꯨꯗ ꯂꯥꯟ ꯂꯣꯏꯔꯦ ꯀꯥ ꯍꯥꯏꯕ ꯉꯝꯕ? ꯑꯗꯨꯒ ꯅꯌꯨꯝ ꯅꯌꯨꯝꯗꯅ, ꯅꯪ ꯅꯪꯒꯤ ꯌꯨꯝ ꯌꯨꯝꯗꯅ ꯀ꯭ꯋꯥꯇꯔꯗꯅ ꯁꯦꯟꯇ꯭ꯔꯦꯜ ꯐꯣꯔꯁ ꯃꯌꯥꯝ ꯊꯝꯖꯤꯟꯕ, ꯄ꯭ꯔꯖꯥ ꯃꯌꯥꯝ ꯑꯣꯠ ꯅꯩꯔꯕ꯫ ꯀꯔꯤꯅꯣ ꯅꯣꯏꯅ, ꯅꯣꯏꯒꯤ ꯄꯥꯟꯗꯝꯁꯤ? MLA 60ꯁꯤ ꯍꯧꯖꯤꯛ ꯍꯤꯡꯅ ꯊꯝꯕꯒꯤ ꯃꯊꯧ ꯂꯩꯇ꯭ꯔꯦ꯫ ꯄ꯭ꯔꯖꯥ ꯃꯤꯌꯥꯝ ꯃꯣꯏꯒꯤ ꯃꯔꯝꯗ ꯑꯩꯈꯣꯏ ꯑꯃꯨꯛ ꯍꯟꯅ ꯀꯥꯎꯟ ꯇꯧꯕꯒꯤ ꯗꯔꯀꯥꯔ ꯂꯩꯇꯦ꯫ ꯃꯣꯏꯅ ꯅꯠꯇ꯭ꯔꯣ ꯁꯦꯟꯇ꯭ꯔꯦꯜ ꯐꯣꯔꯁꯁꯤꯕꯨ ꯀꯅꯥꯅ ꯂꯧꯔꯨꯏꯅꯣ? ꯍꯥ? ꯑꯃꯦꯔꯤꯀꯥꯅ ꯊꯥꯔꯛꯏꯕ, ꯆꯩꯅꯥꯅ ꯊꯥꯔꯛꯏꯔ ꯁꯤꯕꯣ? ꯁꯦꯟꯇ꯭ꯔꯦꯜ ꯐꯣꯔꯁꯁꯤꯕꯣ ꯀꯅꯥꯅ ꯂꯧꯕꯤꯅꯣ? ꯀꯅꯥꯅꯣ ꯃꯄꯨ? ꯔꯦꯁꯄꯣꯟꯁ ꯀꯅꯥꯅꯣ? ꯃꯣꯏꯅ ꯗꯥꯏꯇ ꯂꯧꯒꯗꯕꯗ ꯗꯥꯏꯇ ꯈꯪꯗꯕ ꯁꯥꯕ, ꯃꯇꯨꯡ ꯏꯟꯕ, ꯈꯔ ꯋꯥ ꯉꯥꯡꯂꯤꯁꯤꯡꯁꯦ, ꯃꯁꯤꯁꯨ ꯀꯩꯗꯧꯔꯛꯀꯅꯤ ꯍꯥꯏꯗꯨ ꯈꯪꯒꯗꯕꯅꯤ ꯅꯁꯥ ꯅꯁꯥꯅ꯫ ꯃꯤꯍꯥꯠꯄꯁꯤꯡꯁꯤꯗ ꯁꯧꯒꯠꯇꯅ ꯋꯥ ꯉꯥꯡꯂꯤꯕꯁꯤꯡ, ꯑꯁꯤꯒꯨꯝꯕ ꯁꯔꯀꯥꯔꯁꯤ ꯃꯤꯍꯥꯠꯄ ꯅꯠꯇ꯭ꯔꯣ? ꯍꯥ? ꯁꯦꯟꯇ꯭ꯔꯦꯜ ꯐꯣꯔꯁ ꯃꯌꯥꯝꯁꯤ ꯀꯩꯗꯧꯅꯉꯥꯏ ꯊꯝꯂꯤꯕꯅꯣ? ꯃꯔꯝ ꯑꯗꯨꯅ ꯃꯅꯤꯄꯨꯔꯤ ꯖꯥꯇꯤ ꯑꯁꯤ ꯃꯨꯛꯁꯟ ꯃꯌꯥꯝ ꯁꯟꯗꯣꯛꯅꯕ, ꯃꯨꯛꯁꯟ ꯁꯟꯗꯣꯛꯅꯕ, ꯑꯩꯈꯣꯏꯁꯨ ꯌꯨꯝ ꯄꯥꯜꯂꯝꯅꯦ꯫ ꯌꯨꯝ ꯄꯥꯜꯂꯕ ꯃꯤ ꯑꯃꯅ, ꯅꯨꯄꯥ ꯑꯃꯅ ꯃꯥꯒꯤ ꯐꯦꯃꯤꯂꯤ ꯅꯨꯄꯤꯒ ꯂꯣꯏꯅꯗꯅ ꯅꯨꯃꯤꯠ 10ꯅꯤ ꯂꯩꯕꯗ ꯅꯨꯄꯥ ꯑꯁꯤ ꯀꯔꯤ ꯑꯣꯜꯂꯦ? ꯁꯥ ꯑꯣꯜꯂꯦꯀꯣ꯫ ꯑꯗꯨꯅ ꯁꯤꯒꯨꯝꯕ ꯁꯦꯟꯇ꯭ꯔꯦꯜ ꯐꯣꯔꯁ ꯃꯌꯥꯝꯁꯤꯅ ꯄꯨꯁꯤꯜꯂꯛꯑꯒ ꯑꯁꯨꯛ ꯁꯥꯡꯂꯕ ꯆꯍꯤ 2 ꯐꯥꯔꯤꯡꯁꯦꯠ ꯂꯩꯔꯕ ꯃꯅꯤꯄꯨꯔꯒꯤ ꯂꯥꯟꯁꯤꯗ ꯁꯤꯒꯨꯝꯕ ꯁꯦꯟꯇ꯭ꯔꯦꯜ ꯐꯣꯔꯁ ꯃꯌꯥꯝꯁꯤ ꯃꯇꯨ ꯄꯨꯔ ꯂꯥꯛꯄ꯭ꯔꯣ? ꯍꯥ? ꯀꯔꯤꯅꯣ ꯅꯣꯏꯅ ꯁꯥꯟꯅꯩꯁꯦ? ꯃꯨꯛꯁꯟ ꯁꯟꯗꯣꯛꯅꯕ, ꯂꯝꯗꯝꯁꯤꯗ ꯖꯥꯇꯤ ꯐꯨꯔꯨꯞ ꯑꯁꯤ ꯃꯨꯊꯠꯅꯕ ꯍꯣꯠꯅꯕ, ꯃꯁꯤꯗ ꯑꯩꯈꯣꯏꯒꯤ ꯂꯥꯏ, ꯑꯩꯈꯣꯏꯒꯤ ꯃꯩꯇꯩꯒꯤ ꯐꯨꯔꯨꯞ ꯀꯜꯂꯤꯃꯤ ꯀꯥꯏꯅ ꯀꯔꯥꯏ ꯀꯔꯥꯏꯅ ꯑꯉꯥꯡ ꯈꯔꯅ ꯄꯦꯠ ꯄꯥꯠ ꯂꯥꯎꯔꯤꯁꯤꯕꯨ, ꯑꯗꯨꯒꯨꯝꯕ ꯃꯌꯥꯡꯁꯤꯡꯒꯤ ꯁꯥꯁꯣꯟ, ꯃꯌꯥꯡꯁꯤꯡꯒꯤ ꯑꯗꯨꯒꯨꯝꯕ ꯍꯥꯏ ꯀꯃꯥꯟꯁꯤꯡꯒꯤ ꯁꯥꯁꯣꯟꯁꯤꯒꯤ ꯃꯔꯨꯝꯗ ꯅꯈꯣꯏꯅ ꯃꯊꯤ ꯃꯀꯨꯝ ꯈꯔ ꯆꯥꯅꯕ꯭ꯔꯣ? ꯍꯥ? ꯀꯗꯥꯏꯗꯒꯤ ꯃꯩꯇꯩ, ꯀꯗꯥꯏꯗꯒꯤ ꯀꯩꯗꯧꯕ? ꯃꯩꯇꯩ ꯃꯨꯊꯠꯁꯦ ꯍꯥꯏꯕ ꯅꯠꯇꯦ, ꯃꯩꯇꯩ ꯁ꯭ꯋꯥꯏꯗꯅꯦ ꯀꯟꯒꯗꯣꯏꯁꯦ꯫ ꯑꯗꯨꯒ ꯁꯣꯝꯗ ꯃꯩꯇꯩ ꯃꯨꯊꯠꯅꯕ ꯂꯥꯡꯂꯤꯕ ꯃꯤꯑꯣꯏꯁꯤꯡꯁꯤꯕꯨ ꯉꯥꯛꯂꯔꯒ ꯑꯁꯤꯗ ꯃꯩꯇꯩ ꯙꯔꯃ ꯉꯥꯛꯀꯗꯣꯏꯅꯦ ꯀꯥ ꯍꯥꯏꯕ ꯁꯥꯕ꯫ ꯑꯩꯈꯣꯏꯁꯤꯕꯨ ꯃꯩꯇꯩ ꯅꯠꯇ꯭ꯔꯕꯣ? ꯑꯩꯈꯣꯏꯁꯤ ꯃꯩꯇꯩꯒꯤ ꯀꯜꯆꯔ, ꯑꯩꯈꯣꯏꯒꯤ ꯇ꯭ꯔꯦꯗꯤꯁꯟ ꯑꯩꯈꯣꯏꯁꯤ ꯉꯥꯛꯆꯗ꯭ꯔꯕꯣ? ꯑꯥꯏꯗꯦꯟꯇꯤꯇꯤ ꯑꯩꯈꯣꯏ ꯃꯊꯣꯡ ꯃꯔꯝ ꯈꯪꯗꯕ ꯑꯗꯨꯒꯨꯝꯕ ꯖꯥꯠ ꯀꯥꯡꯂꯨꯞ ꯃꯌꯥꯝ ꯄꯩꯁꯜꯂꯒ ꯂꯩꯄꯥꯛꯁꯤ ꯃꯨꯊꯠꯅꯕ ꯍꯣꯠꯅꯕ, ꯑꯗꯨꯒ ꯑꯐ ꯁꯥꯕ꯫ ꯃꯔꯝ ꯑꯗꯨ ꯂꯥꯁ ꯂꯣꯏꯔꯦ, ꯅꯨꯃꯤꯠ 10ꯅꯤ ꯄꯤꯔꯤ꯫ MLA 60ꯃꯛ ꯕꯤꯔꯦꯟꯒꯤ, ꯑꯗꯨꯒꯨꯝꯕ CM ꯕꯤꯔꯦꯟꯒꯤ, ꯁꯛꯊꯨ ꯕꯤꯔꯦꯟꯒꯤ ꯈꯥꯕꯩ ꯂꯦꯛꯂꯤꯕꯁꯤꯡ MLA 60ꯃꯛ ꯕꯤꯔꯦꯟ ꯌꯥꯎꯅ ꯐꯝ ꯊꯥꯗꯣꯛꯀꯗꯕꯅꯤ꯫ ꯑꯗꯨꯒꯨꯝꯕ ꯍꯧꯔꯛꯏꯕ ꯅꯍꯥ ꯃꯌꯥꯝ, ꯂꯥꯏꯔꯤꯛ ꯇꯝꯂꯤꯕ ꯑꯉꯥꯡꯁꯤꯡꯁꯤꯕꯨ ꯆꯤꯐ ꯃꯤꯅꯤꯁꯇꯔ ꯑꯣꯏꯔꯛꯀꯅꯤ ꯍꯥꯏꯅ ꯍꯥꯠꯇꯣꯛꯀꯦꯔꯣ? ꯁꯛꯊꯨ! ꯍꯦ ꯁꯛꯊꯨ ꯕꯤꯔꯦꯟ! ꯍꯦ, ꯑꯉꯥꯡꯁꯤꯡ ꯂꯥꯏꯔꯤꯛ ꯇꯝꯂꯤꯁꯤꯕꯨ ꯆꯤꯐ ꯃꯤꯅꯤꯁꯇꯔ ꯃꯊꯪꯗ ꯑꯣꯏꯔꯛꯀꯅꯤ ꯍꯥꯠꯇꯣꯛꯀꯦ ꯍꯥꯏꯔꯕꯣ? ꯅꯪ ꯈꯛꯇꯅ ꯑꯣꯏꯒꯗ꯭ꯔꯣ? ꯍꯥ? ꯃꯔꯝ ꯑꯗꯨꯅ ꯇꯨꯡꯗ ꯍꯧꯔꯛꯏꯕ ꯑꯉꯥꯡꯁꯤꯡꯕꯨ ꯑꯆꯨꯝꯕ ꯂꯝꯕꯤꯗ ꯄꯨꯊꯣꯛꯅꯕꯒꯤꯗꯃꯛꯇ ꯅꯪ ꯑꯊꯨꯕ ꯃꯇꯝꯗ ꯐꯝ ꯊꯥꯗꯣꯛꯀꯗꯕꯅꯤ꯫ ꯅꯊꯧ ꯂꯩꯇꯦ꯫ ꯅꯪꯅ ꯆꯤꯐ ꯃꯤꯅꯤꯁꯇꯔꯅꯤ ꯍꯥꯏꯔꯕ ꯑꯩꯈꯣꯏꯁꯨ ꯆꯤꯐ ꯃꯤꯅꯤꯁꯇꯔꯅꯤ ꯀꯣ꯫ ꯑꯗꯨꯒ ꯁꯤꯗ ꯍꯨꯟꯗ꯭ꯔ ꯍꯨꯟꯗ꯭ꯔ ꯄꯣꯂꯤꯇꯤꯀꯦꯜ ꯄꯥꯔꯇꯤ ꯃꯊꯣꯡ ꯃꯔꯝ ꯈꯪꯗꯕ, ꯅꯤꯡꯊꯧꯅꯦꯁꯨ ꯈꯪꯗꯕ, MPꯅꯦꯁꯨ ꯈꯪꯗꯕꯁꯤꯅ ꯑꯃꯨꯛꯀ ꯍꯨꯟꯗꯣꯛ ꯍꯨꯟꯖꯤꯟ MP ꯑꯃꯒ ꯑꯃꯒ ꯆꯩꯅꯕꯁꯨ ꯁꯥꯔꯤ꯫ ꯂꯥꯟ ꯃꯅꯨꯡꯁꯤꯗ ꯆꯤꯡ ꯇꯝ ꯃꯊꯣꯡ ꯃꯔꯝ ꯈꯪꯗ꯭ꯔꯕꯁꯤꯗ ꯁꯥꯁꯣꯟꯁꯤ ꯆꯤꯡ ꯀꯥꯕ ꯉꯝꯗ꯭ꯔꯕ ꯅꯣꯏꯅ ꯑꯁꯤꯗ ꯆꯤꯡꯗ ꯁꯥꯁꯣꯟ ꯍꯥꯏꯔꯨꯔꯒ ꯀꯝꯃꯨꯅꯦꯜ ꯖꯥꯇꯤ ꯅꯥꯒꯥꯒꯤ ꯒ꯭ꯔꯨꯞ, ꯀꯨꯀꯤꯒꯤ ꯒ꯭ꯔꯨꯞ ꯍꯥꯏꯅ ꯈꯥꯏꯗꯣꯛ ꯈꯥꯏꯖꯤꯟ ꯇꯧꯔꯒ ꯁꯤꯗ ꯑꯣꯏꯗ ꯄꯥꯗ ꯇꯧꯅꯨꯅꯦ꯫ ꯑꯁꯤꯗ ꯀꯔꯤꯅꯣ ꯅꯣꯏꯅ ꯁꯥꯟꯅꯔꯤꯁꯦ? ꯀꯔꯤꯅꯣꯕ ꯅꯣꯏꯅ ꯁꯥꯟꯅꯔꯤꯁꯤ? ꯉꯁꯤꯐꯥꯎꯗ ꯇꯣꯇꯣꯝ ꯁꯅꯥ ꯅꯣꯡꯆꯥꯕꯅ ꯀꯝꯃꯨꯅꯦꯜ ꯑꯣꯏꯕ ꯋꯥ ꯑꯝꯇ ꯀꯨꯀꯤꯗ, ꯅꯥꯒꯥꯗ, ꯃꯩꯇꯩꯗ, ꯃꯨꯁꯂꯤꯝꯗ ꯀꯔꯤꯒꯨꯝꯕ ꯑꯝꯇ ꯇꯧꯕ ꯂꯩꯇꯦ꯫ ꯂꯥꯟꯁꯤ ꯂꯣꯏꯁꯤꯟꯒꯗꯕꯅꯦ ꯍꯥꯏꯕꯅꯤ꯫ ꯍꯧꯖꯤꯛꯁꯨ ꯂꯥꯟ ꯂꯣꯏꯁꯤꯟꯒꯗꯕꯅꯤ꯫ ꯀꯝꯃꯨꯅꯦꯜ ꯋꯥꯔꯁꯤ ꯆꯠꯊꯒꯗꯕ, ꯆꯠꯊꯧ ꯍꯥꯏꯅ ꯍꯥꯏꯕ ꯂꯩꯇꯦ ꯑꯩꯉꯣꯟꯗ꯫ ꯃꯥꯂꯦꯝ ꯄ꯭ꯔꯤꯊꯤꯕꯤꯗ ꯂꯩꯔꯤꯕ ꯖꯤꯕ ꯄꯨꯝꯅꯃꯛꯀꯤ ꯈ꯭ꯋꯥꯏꯗꯒꯤ ꯑꯊꯣꯏꯕ ꯖꯤꯕꯁꯤ ꯃꯤꯑꯣꯏꯕꯅꯦ ꯍꯥꯏꯅ ꯂꯩꯔꯝꯕ ꯃꯤꯑꯣꯏꯕꯁꯤ ꯍꯧꯖꯤꯛꯇꯤ ꯈ꯭ꯋꯥꯏꯗꯒꯤ ꯄꯪꯕ ꯖꯤꯕ ꯑꯣꯏꯔꯦ꯫ ꯁꯦꯠ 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 ꯖꯪꯒꯜꯗ ꯂꯩꯕ ꯁꯥ ꯁꯟꯗꯒꯤ ꯍꯦꯟꯗꯅ ꯃꯤꯁꯦ ꯃꯀꯛ ꯃꯀꯛ ꯀꯛꯂꯒ ꯍꯥꯠꯇꯣꯛꯅꯕ, ꯌꯨꯝ ꯃꯩ ꯊꯥꯕ, ꯀꯗꯥꯏꯗꯅꯣꯕ ꯏꯪꯂꯕ ꯅꯤꯡꯊꯝꯊꯥꯒꯤ ꯑꯁꯤꯗꯕꯨ ꯂꯥꯟꯖꯦꯟꯅꯔꯕ ꯔꯤꯂꯤꯐ ꯀꯦꯝꯗ ꯂꯩꯔꯤꯁꯤꯡ ꯀꯔꯤ ꯃꯐꯤ ꯁꯦꯠꯂꯝꯗꯣꯏꯅꯣ? ꯀꯔꯤ ꯆꯥꯔꯝꯗꯣꯏꯅꯣ, ꯊꯛꯂꯝꯗꯣꯏꯅꯣ? ꯃꯔꯝ ꯑꯗꯨꯅ ꯑꯁꯤꯒꯨꯝꯕ ꯃꯤ ꯍꯥꯠꯄ ꯁꯔꯀꯥꯔ, ꯑꯁꯤꯒꯨꯝꯕ ꯃꯤꯆꯝ ꯃꯤꯌꯥꯝꯒꯤ ꯄꯨꯟꯁꯤ ꯂꯟ ꯊꯨꯝ ꯉꯥꯛꯄ ꯉꯝꯗ꯭ꯔꯕ, ꯃꯤꯆꯝ ꯃꯤꯌꯥꯝꯒꯤ ꯂꯟ ꯊꯨꯝ ꯉꯥꯛꯄ ꯉꯝꯗ꯭ꯔꯕ, ꯑꯁꯤꯕꯨ ꯃꯤꯆꯝ ꯃꯤꯌꯥꯝꯒꯤ ꯄꯨꯟꯁꯤ ꯂꯟ ꯊꯨꯝ ꯉꯥꯛꯄ ꯉꯝꯗ꯭ꯔꯕ ꯁꯔꯀꯥꯔꯁꯤ ꯍꯨꯏꯔꯣꯡꯒꯤ ꯁꯔꯀꯥꯔꯔꯣ?